ꯁ꯭ꯇꯦꯠ ꯑꯁꯤꯒꯤ ꯏꯂꯦꯛꯇꯣꯔꯦꯜ ꯔꯣꯜꯗ ꯐꯣꯇꯣ ꯃꯥꯟꯅꯕ ꯚꯣꯇꯔ 1,33,556 ꯍꯦꯟꯒꯠꯂꯦ ꯍꯥꯏꯔꯗꯨꯅ ꯃꯁꯤꯕꯨ ꯁꯦꯝꯗꯣꯛ ꯆꯨꯝꯊꯣꯛꯅꯕ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯂꯤꯒꯦꯜ ꯗꯤꯄꯥꯔꯠꯃꯦꯟꯠꯀꯤ ꯇꯤꯝ ꯑꯃꯅ ꯉꯁꯤ ꯂꯝꯐꯦꯜꯗ ꯂꯩꯕ ꯏꯂꯦꯛꯁꯟ ꯀꯃꯤꯁꯟ ꯑꯣꯐ ꯏꯟꯗꯤꯌꯥꯒꯤ ꯆꯤꯐ ꯏꯂꯦꯛꯇꯣꯔꯦꯜ ꯑꯣꯐꯤꯁꯔꯗ ꯃꯦꯃꯣꯔꯦꯟꯗꯝ ꯑꯃ ꯄꯤꯁꯤꯟꯈ꯭ꯔꯦ꯫ ꯃꯦꯃꯣꯔꯦꯟꯗꯝ ꯑꯗꯨ MPCCꯒꯤ ꯂꯤꯒꯦꯜ ꯗꯤꯄꯥꯔꯠꯃꯦꯟꯠꯀꯤ ꯆꯦꯌꯔꯃꯦꯟ S ꯁ꯭ꯌꯥꯝꯆꯔꯟꯅ ꯂꯨꯆꯤꯡꯕ ꯇꯤꯝ ꯑꯃꯅ ꯄꯤꯁꯤꯟꯈꯤ꯫ MPCCꯒꯤ ꯖꯦꯅꯔꯦꯜ ꯁꯦꯀ꯭ꯔꯦꯇꯔꯤ S Jiten, MD ꯋꯥꯍꯤꯗꯨꯔ ꯔꯍꯃꯟ, ADM MD Amir ꯍꯨꯁꯦꯟꯁꯨ ꯃꯦꯃꯣꯔꯦꯟꯗꯝ ꯄꯤꯁꯤꯟꯕ ꯑꯗꯨꯗ ꯁꯔꯨꯛ ꯌꯥꯈꯤ꯫ ꯍꯤꯔꯝ ꯑꯁꯤꯒꯤ ꯃꯇꯥꯡꯗ MPCCꯒꯤ ꯂꯤꯒꯦꯜ ꯗꯤꯄꯥꯔꯠꯃꯦꯟꯠꯀꯤ ꯆꯦꯌꯔꯃꯦꯟ S ꯁ꯭ꯌꯥꯝꯆꯔꯟꯅ ꯄꯥꯎꯃꯤꯁꯤꯡꯗ ꯍꯥꯏ, ꯃꯃꯥꯡꯒꯤ ꯏꯂꯦꯛꯁꯟ ꯃꯇꯝꯗ ꯏꯂꯦꯛꯇꯣꯔꯦꯜ ꯔꯣꯜ ꯔꯤꯚ꯭ꯌꯨ ꯇꯧꯕꯒꯤ ꯊꯕꯛ ꯄꯥꯏꯈꯠꯂꯛꯄ ꯃꯇꯝꯗ ꯃꯅꯤꯄꯨꯔꯒꯤ ꯑꯣꯏꯅ ꯏꯂꯦꯛꯇꯣꯔꯦꯜ ꯂꯤꯁ꯭ꯠꯇ ꯃꯤꯑꯣꯏ ꯑꯃꯒꯤ ꯚꯣꯇꯔ ꯔꯦꯖꯤꯁꯇ꯭ꯔꯦꯁꯟ ꯑꯗꯨ ꯇꯣꯉꯥꯟ ꯇꯣꯉꯥꯟꯕ ꯑꯦꯁꯦꯝꯕ꯭ꯂꯤ ꯀꯟꯁꯇꯤꯇ꯭ꯌꯨꯑꯦꯟꯁꯤꯁꯤꯡꯗ ꯆꯞ ꯃꯥꯟꯅꯅ ꯔꯦꯖꯤꯁꯇꯔ ꯇꯧꯔꯝꯕꯅꯆꯤꯡꯕ ꯑꯁꯣꯏꯕ ꯀꯌꯥ ꯊꯦꯡꯅꯕꯗꯒꯤ ꯊꯤꯗꯣꯛꯄ ꯂꯩꯈ꯭ꯔꯦ꯫ ꯍꯥꯏꯔꯤꯕ ꯑꯁꯣꯏꯕ ꯑꯁꯤ ꯔꯦꯖꯤꯁꯇ꯭ꯔꯦꯁꯟ ꯑꯣꯐ ꯏꯂꯦꯛꯇꯔꯁ ꯔꯨꯜꯁ 1960ꯒꯤ ꯔꯨꯜꯁ 26ꯀꯤ ꯃꯈꯥꯗ ꯆꯨꯝꯊꯣꯛꯅꯕꯒꯤ ꯊꯕꯛ ꯄꯥꯏꯈꯠꯅꯕ MPCCꯒꯤ ꯃꯥꯏꯀꯩꯗꯒꯤ ꯃꯦꯃꯣꯔꯦꯟꯗꯝ ꯑꯁꯤ ꯄꯤꯁꯤꯟꯕꯅꯤ꯫ ꯆꯤꯐ ꯏꯂꯦꯛꯁꯟ ꯑꯣꯐꯤꯁꯔꯒꯤ ꯃꯥꯏꯀꯩꯗꯒꯤꯁꯨ ꯑꯊꯨꯕ ꯃꯇꯝꯗ ꯁꯦꯝꯗꯣꯛ ꯆꯨꯝꯊꯣꯛꯅꯕ ꯍꯣꯠꯅꯒꯅꯤ ꯍꯥꯏꯕꯒꯤ ꯊꯥꯖꯕ ꯄꯤꯔꯛꯈꯤ ꯍꯥꯏꯅ ꯃꯍꯥꯛꯅ ꯃꯈꯥ ꯇꯥꯈꯤ꯫ ꯃꯈꯣꯏ ꯁꯦꯝꯗꯣꯛꯅꯕ ꯌꯥꯝ ꯀꯟꯅ ꯍꯣꯠꯅꯔꯤ ꯍꯥꯏꯕ ꯄꯥꯎ ꯇꯝꯕꯤꯔꯛꯏ꯫ ꯋꯦꯜ, ꯑꯩꯈꯣꯏ ꯅꯨꯡꯉꯥꯏꯕ ꯐꯥꯎꯏ꯫ ꯆꯥꯎꯔꯥꯛꯄ 56,000ꯇꯤ ꯍꯧꯖꯤꯛ ꯍꯧꯖꯤꯛ ꯗꯤꯂꯤꯠ ꯇꯧꯕꯒꯤ, ꯂꯧꯊꯣꯛꯄꯒꯤ ꯄ꯭ꯔꯣꯁꯦꯁꯇ ꯑꯣꯜꯃꯣꯁ ꯂꯣꯏꯁꯤꯜꯂꯛꯑꯦ ꯍꯥꯏꯕ ꯄꯥꯎꯁꯨ ꯇꯝꯕꯤꯔꯛꯏ꯫ ꯁꯣ ꯐꯥꯔ ꯀꯌꯥ ꯌꯥꯝꯅ ꯆꯨꯝꯕꯒꯦ ꯍꯥꯏꯕꯗꯨꯃꯗꯤ ꯑꯩꯈꯣꯏ ꯌꯦꯡꯈꯤꯕ ꯇꯥꯔꯤ꯫ ꯑꯩꯈꯣꯏꯅ ꯊꯥꯖꯈ꯭ꯔꯤꯕ ꯃꯦꯃꯣꯔꯦꯟꯗꯝ ꯑꯁꯤꯒꯤ ꯃꯈꯥ ꯇꯥꯕ ꯃꯣꯏ ꯔꯤꯄ꯭ꯂꯥꯏ ꯄꯤꯔꯛꯀꯅꯤ, ꯑꯣꯐꯤꯁꯤꯌꯦꯜꯂꯤ ꯗꯣꯀꯨꯃꯦꯟ ꯊꯥꯕꯤꯔꯛꯀꯅꯤ ꯍꯥꯏ꯫ ꯃꯗꯨꯋꯥꯏꯐꯥꯎꯗꯤ ꯑꯩꯈꯣꯏ ꯌꯦꯡꯈꯤꯕ ꯇꯥꯔꯤ꯫